ꯇꯧꯕꯀꯣ ꯇꯧꯔꯣ ꯇꯧꯕꯀꯣ ꯇꯟꯅꯥꯔꯦ ꯅꯥꯔꯦ ꯇꯥꯔꯤꯝꯅ ꯅꯥꯔꯣ ꯅꯥꯔꯦ ꯅꯥꯔꯦ ꯔꯣ ꯇꯟꯅꯥꯔꯦ ꯅꯥꯔꯦ ꯇꯥꯔꯤꯝꯅ ꯅꯥꯔꯣ ꯅꯥꯔꯦ ꯅꯥꯔꯦ ꯔꯣ ꯍꯦ तन्नारे नारे नारिंदा नारो नारे नारे रो नारे नारे रो तौरे ꯃꯤꯒꯤ ꯀ꯭ꯋꯥꯂꯤꯇꯤ ꯂꯩ ꯅꯝꯈ꯭ꯔꯕ ꯚꯤꯗꯤꯑꯣꯗꯨꯒ ꯆꯞ ꯃꯥꯟꯅꯅ ꯅꯝꯃꯨꯕꯗꯤ ꯌꯥꯔꯣꯏꯕ ꯑꯗꯨꯅꯅꯦꯕ ꯄꯣꯠ ꯑꯃꯗ ꯇꯧꯈꯤꯕ ꯇꯧꯔꯤꯁꯦ ꯐ꯭ꯔꯤ ꯑꯦꯛꯁꯟ ꯅꯪ ꯍꯧꯖꯤꯛ ꯑꯩꯉꯣꯟꯗ ꯂꯨꯍꯣꯡꯅꯤꯡꯉꯦ ꯍꯥꯏꯕ ꯑꯩ ꯈꯪꯉꯦ ꯑꯗꯨꯕꯨ ꯑꯩ ꯆꯍꯤ ꯑꯅꯤꯃꯨꯛꯇꯪꯗꯤ ꯃꯇꯝ ꯂꯧꯒꯗꯕ ꯌꯥꯔꯣꯏ ꯃꯔꯝꯗꯤ ꯍꯧꯖꯤꯛ ꯌꯨꯝ ꯁꯥꯗ꯭ꯔꯤꯕ ꯑꯗꯨꯕꯨ ꯏꯕꯥꯅꯤ ꯂꯨꯍꯣꯡꯀꯥꯟꯗꯗꯤ ꯌꯥꯝ ꯊꯤꯅ ꯀꯨꯝꯍꯩ ꯑꯃꯗꯤ ꯑꯣꯏꯔꯅꯤ ꯀꯩꯅꯣ ꯍꯥꯏꯀꯥꯟꯗ ꯃꯅꯤꯄꯨꯔꯒꯤ ꯇꯣꯔ ꯂꯣꯏ ꯊꯨꯡꯗꯣꯏꯅꯦꯕ ꯑꯗꯣ ꯗꯅꯥꯎꯕꯨꯗꯤ ꯀꯥꯡꯈꯥꯗ ꯂꯩꯔꯝꯕ ꯌꯥꯏ ꯍꯥꯏꯗꯤ ꯃꯥꯒꯤꯗꯁꯨ ꯑꯩꯅ ꯂꯩꯈꯤꯕ ꯑꯗꯨ ꯃꯥ ꯂꯩꯔꯝꯕꯁꯨ ꯀꯩꯝ ꯈꯜꯂꯨꯅꯨ ꯑꯩ ꯑꯗꯨꯝ ꯇꯥꯟꯊꯣꯛꯀꯅꯤ ꯉꯟꯇꯥꯅ ꯑꯗꯨꯝ ꯁꯥꯎꯔ ꯂꯩꯌꯣ ꯑꯁꯣꯝꯗ ꯑꯃꯨꯛ ꯌꯦꯡꯀꯣ nanti aku kini tu nang male hari tu nang male mamang tu miengo asam tu miengo maka tak yang dalam mamang tu tak mandang tu potong dia yang asyik lu tu kari no taurishibu ai ai gyan tadam leirene laure aduh ayo boleh aku kulai setelah tu mungkin ada orang ini. Kena saya lah minum sebelah balik itu bu. Angang harus sih angang aku cek. Angang pemungkin nonton. Ya ini uyi ya. Lalu. Ya anu tu kunam nampai udah nampak. Tahu. Lalu. Kino nasa ko minang bo. Anu tak tang atu taram masa kroban itu. Cek lagu. Lalu. Ya lalu. Mamai ke dombra. Mi tadi mau kena lagi yang mana? Aku sakit tau. Mi nak selo. Lihat pelai nangan no. Mi ngon deh mungkin entro. Mi top deh, mi ngon deh, yang top deh kah? Kamu, angang kau tu kepain nalu mu. Ya. Kun kita lagi tu, sini tu kun tu menjadi tahu tu kan kaki you ko. Ngang itu apa? Ai tahu tu kan tu kan kaki you, ai tiang tu mau ngaman tu. Noi dem caban tu besar leh. Loi. Kera? Chalo. Camera ta cái tao vậy. Jangan apa? Sangat tapi tak kubur ada ngang apa? Nuko dia roy. Ya, tum kira sang bro. Sangro.
ꯂꯧꯔꯦ ꯑꯉꯥꯡ ꯄꯝꯃꯦ ꯃꯣꯏ ꯌꯥꯎꯋꯦ ꯅꯨꯡꯉꯥꯏꯇꯦ 야래 심는 손 안 들어. 형님 그거는 형님 많이 ꯌꯥꯝꯅ 뛰어나 ꯐꯝ ꯑꯩꯅ ꯑꯉꯥꯡ ꯑꯣꯏꯔꯤꯉꯩ ꯃꯇꯝꯗ ꯑꯩꯈꯣꯏ ꯃꯥꯗ ꯑꯩꯅ ꯁꯛ ꯐꯖꯅꯕ ꯑꯂꯨ ꯆꯥꯒꯦ ꯍꯥꯏꯔꯨꯕ ꯃꯇꯝꯗ ꯈꯨꯄꯥꯛ ꯑꯣꯏꯅ ꯆꯥꯔꯛꯈꯤ ꯌꯥꯔꯦ ꯁꯤꯡꯈꯥꯏ ꯂꯧꯕ꯭ꯔꯥ ꯂꯧꯔꯦ ꯄꯨꯂꯞꯅꯤ ꯂꯣꯏꯁꯦ ꯄꯨꯂꯞꯅꯦ ꯀꯩꯅꯣ ꯅꯪ ꯑꯦꯛꯁꯄ꯭ꯔꯦꯁꯟꯗꯣ ꯎꯍꯟꯅꯕ ꯐꯖꯅ ꯂꯩꯌꯣ ꯑꯗꯨꯝ 이뱀 이행고 또 뭐 있더이다 ꯅꯪꯒꯤ ꯊꯤꯒ꯭ꯔꯕ ꯅꯆꯥꯁꯤꯕꯨ ꯐꯖꯅꯕ ꯍꯣꯠꯅꯕꯗ ꯅꯪꯅ ꯑꯂꯨ ꯂꯩꯔꯨꯏ 그래도 같이 진노이게 되기는 부설루네 헤이 ꯅꯪꯒꯤ ꯊꯤꯒ꯭ꯔꯕ ꯅꯆꯥꯁꯤ ꯐꯖꯅꯕ ꯍꯣꯠꯅꯕꯗ ꯅꯪꯅ ꯗꯨꯀꯥꯟꯗꯒꯤ ꯑꯂꯨ ꯂꯩꯔꯨꯏ ꯅꯪꯒꯤ ꯑꯂꯨꯁꯤꯅ ꯂꯩꯃꯥꯏꯗ ꯇꯥꯕ ꯎꯕꯗ ꯑꯩ ꯇꯁꯦꯡꯅ ꯅꯨꯡꯉꯥꯏꯇꯦ ꯑꯗꯩ ꯑꯩꯉꯣꯟꯗ ꯍꯥꯏꯔꯣ ꯅꯪꯒꯤ ꯊꯤꯒ꯭ꯔꯕ ꯅꯆꯥꯁꯤ ꯐꯖꯅꯕ ꯍꯣꯠꯅꯕꯗ ꯅꯪꯅ ꯗꯨꯀꯥꯟꯗꯒꯤ ꯑꯂꯨ ꯂꯩꯔꯨꯏ ꯅꯪꯒꯤ ꯑꯂꯨꯅ ꯂꯩꯃꯥꯏꯗ ꯇꯥꯕ ꯎꯕꯗ ꯑꯩ ꯇꯁꯦꯡꯅ ꯅꯨꯡꯉꯥꯏꯇꯦ ꯌꯥꯕ꯭ꯔꯥ ꯅꯪꯅ ꯈꯜꯂꯤꯕ ꯋꯥꯈꯜꯂꯣꯟꯗꯨꯅ ꯈ꯭ꯋꯥꯏꯗꯒꯤ ꯆꯨꯝꯕ ꯋꯥꯈꯜꯂꯣꯟꯅꯤ ꯄꯤꯌꯣꯅ ꯑꯗꯩ ꯇꯥꯔ ꯍꯥꯏꯔꯁꯨ ꯌꯥꯏꯌꯦ ꯄ꯭ꯔꯣꯝ ꯇꯧꯔꯒ ꯅꯪ ꯊꯤꯔꯕ ꯅꯆꯥꯁꯦ ꯍꯧꯖꯤꯛ ꯐꯖꯍꯧꯗ꯭ꯔꯒꯗꯤ ꯐꯖꯍꯧꯗ꯭ꯔꯒꯗꯤ ꯑꯗꯨ ꯁꯣꯝꯗ ꯗꯕꯜ ꯁꯣꯝꯗ ꯈꯥꯏꯖ ꯑꯗꯨ ꯃꯇꯤꯛꯇꯨꯃ ꯅꯪꯒꯤ ꯊꯤꯒ꯭ꯔꯕ ꯅꯆꯥꯁꯤ ꯅꯪ ꯍꯧꯖꯤꯛ ꯐꯖꯍꯧꯗ꯭ꯔꯒꯗꯤ ꯌꯥꯏ ꯌꯥꯏ ꯌꯥꯔꯦ ꯂꯧꯔꯦ ꯂꯧꯏ ꯉꯁꯥꯏꯗꯤ ꯂꯧꯔꯤ 하려나 야이거 ꯅꯪꯒꯤ ꯊꯤꯒ꯭ꯔꯕ ꯅꯆꯥꯁꯤ ꯍꯧꯖꯤꯛ ꯐꯖꯍꯧꯗ꯭ꯔꯒꯗꯤ ꯍꯌꯦꯡ ꯅꯪꯒꯤ ꯅꯆꯥꯅ ꯃꯤꯡꯖꯦꯜ ꯌꯦꯡꯕ ꯃꯇꯝꯗ ꯅꯪꯕꯨ ꯁꯥꯎꯅꯤꯡꯉꯛꯄ ꯌꯥꯏ ꯌꯥꯔꯦ ꯁꯦꯟꯖꯥꯎ ꯄꯥꯏꯕ ꯀꯅꯥꯒꯨꯝꯕꯤꯁꯤꯡꯒꯤꯗꯤ ꯍꯤꯗꯥꯛ ꯀꯥꯞꯂꯒ ꯁꯦꯟ ꯊꯥꯗꯔꯒ ꯁꯛ ꯐꯖꯈꯤꯕ ꯌꯥꯏ ꯑꯗꯨꯕꯨ ꯂꯥꯏꯔꯕ ꯑꯩꯈꯣꯏꯒꯤꯗꯤ ꯑꯂꯨ ꯅꯠꯇꯅ ꯎꯄꯥꯏ ꯂꯩꯇꯦ ꯂꯧꯕ꯭ꯔꯥ ꯇꯥꯏꯕꯪꯄꯥꯟꯁꯤꯗ ꯃꯃꯥ ꯑꯣꯏꯕꯤꯁꯤꯡꯅ ꯃꯆꯥꯕꯨ ꯀꯌꯥꯝ ꯐꯖꯍꯟꯅꯤꯡꯉꯤ ꯍꯥꯏꯕꯗ 이싱 하사 마네 다병판시다 마마 아이비싱의 마사 아이비싱 뭐그냥 에헤 쿠팡 다병판시다 마마 아이비싱나 마사싱 뭐그냥 뭐 파자하닝이 하이브 마tam다 이싱 하사바 하이질라가 코우부더기 베라카기 다병판들리바 마마 아이비싱나 마사 뭐그냥 뭐 파자하닝이 하이브 마tam다 빅리바 마사 아두부 파자하닝 보기 마야이나 이싱 하사바 하이질라가 코우부다 베라카기 버스 야위버니 Lowry. Aluna yai pare. Maybe continue. Lowry.